tayo nung damna Paloy tabang naining to Using kuya hasida Jagoy gikuti kaceba Ayol aran ngaukiyo Ayon aran ngaukiyo
ꯑꯩꯈꯣꯏ ꯚꯤꯗꯤꯑꯣꯁꯤꯕꯨ ꯂꯣꯏꯕ ꯐꯥꯎ ꯌꯦꯡꯕꯤꯕꯒꯤꯗꯃꯛꯇ ꯊꯥꯒꯠꯄ ꯐꯣꯡꯗꯣꯛꯆꯔꯤ ꯑꯗꯨꯒ ꯃꯃꯥꯡꯒꯤ ꯀꯩꯅꯣꯗ ꯃꯃꯥꯡꯒꯤ ꯚꯤꯗꯤꯑꯣꯗ ꯂꯥꯏꯛ ꯈ꯭ꯋꯥꯏꯗꯒꯤ ꯌꯥꯝꯅ ꯐꯪꯉꯒ ꯋꯤꯟꯅꯔ ꯑꯣꯏꯕꯁꯦ ꯁꯥꯏꯔꯞ ꯊꯣꯡꯉꯥꯝꯅ ꯇꯥꯔꯦ ꯑꯗꯣ ꯁꯥꯏꯔꯞꯁꯤ ꯌꯥꯔꯒꯗꯤ ꯑꯩꯈꯣꯏꯅ ꯄꯤꯔꯤꯕ ꯋꯥꯆꯦꯞ ꯅꯝꯕꯔꯁꯤꯗ ꯑꯗꯣꯝꯒꯤ ꯀꯩꯅꯣꯃ ꯑꯗꯨꯝ ꯃꯦꯁꯦꯖ ꯑꯃ ꯊꯥꯕꯤꯔꯛꯑꯣ ꯍꯥꯏꯇꯥꯔꯦ ꯑꯗꯨꯗꯨꯒ ꯑꯗꯣꯝꯗ ꯑꯩꯈꯣꯏꯅ ꯀꯩꯅꯣ ꯊꯥꯔꯛꯑꯅꯦꯕ ꯇꯣꯀꯟ ꯑꯃ ꯊꯥꯔꯛꯀꯅꯤ ꯑꯗꯨ ꯇꯣꯀꯟꯗꯣ ꯂꯧꯔꯕ ꯃꯇꯨꯡꯗ ꯀꯩꯅꯣ ꯇꯤ ꯁꯥꯔꯠꯇꯣ ꯑꯗꯨꯒ ꯁꯤꯟꯅꯒꯗꯕꯅꯦ ꯍꯥꯏꯇꯥꯔꯦ ꯑꯗꯣ ꯌꯥꯔꯒꯗꯤ ꯑꯗꯨꯝ ꯃꯦꯁꯦꯖ ꯑꯃ ꯊꯥꯕꯤꯔꯛꯑꯣ ꯑꯗꯨ ꯇꯣꯀꯟꯗꯣ ꯊꯥꯖꯔꯒꯦ ꯑꯗꯣ ꯇꯤ ꯁꯥꯔꯠꯇꯣ ꯂꯧꯕꯒꯤ ꯈꯨꯗꯣꯡꯆꯥꯕꯗꯣ ꯂꯧꯕꯤꯔꯣ ꯑꯗꯨꯒ ꯀꯅꯥꯒꯨꯝꯕꯁꯤꯡꯅ ꯉꯁꯤꯒꯤ ꯈꯝꯕꯒ ꯊꯣꯏꯕꯤꯒ ꯌꯦꯛꯈꯤꯕꯗ ꯌꯥꯎꯈꯤꯕꯗꯣ ꯑꯗꯨꯗꯨꯒꯤ ꯐꯨꯔꯤꯠ ꯇꯤ ꯁꯥꯔꯠ ꯄꯥꯝꯕ ꯂꯩꯇꯥꯔꯗꯤ ꯁꯤꯒꯤ ꯚꯤꯗꯤꯑꯣꯁꯤꯗ ꯀꯃꯦꯟ ꯇꯧꯕꯤꯔꯝꯃꯣ ꯑꯗꯨꯒ ꯑꯗꯣꯝꯅ ꯇꯧꯕꯤꯔꯝꯃꯤꯕ ꯀꯃꯦꯟꯗꯨꯅ ꯅꯦꯛꯁꯀꯤ ꯁꯟꯗꯦ ꯄꯨꯡ 1 ꯇꯥꯕ ꯃꯇꯝꯗ ꯂꯥꯏꯛ ꯈ꯭ꯋꯥꯏꯗꯒꯤ ꯌꯥꯝꯅ ꯐꯪꯕ ꯀꯃꯦꯟ ꯄꯤꯕꯤꯕ ꯃꯤꯁꯛ ꯍꯥꯏꯕꯗꯨ ꯑꯣꯏꯇꯥꯔꯒꯗꯤ ꯍꯧꯖꯤꯛꯀꯤ ꯇꯤ ꯁꯥꯔꯠꯇꯣ ꯑꯗꯣꯝꯅ ꯐ꯭ꯔꯤꯗ ꯐꯪꯕꯤꯒꯅꯤ ꯑꯗꯣ ꯄꯥꯝꯕ ꯂꯩꯇꯥꯔꯗꯤ ꯀꯃꯦꯟ ꯇꯧꯕꯤꯔꯝꯃꯣ ꯑꯗꯨꯒ ꯇꯤ ꯁꯥꯔꯠꯁꯤ ꯑꯍꯥꯟꯕ ꯂꯤꯠꯄ ꯃꯤꯁꯛ ꯑꯃ ꯑꯣꯏꯕꯤꯌꯣ ꯑꯗꯣ ꯃꯌꯥꯝ ꯉꯁꯤꯒꯤ ꯑꯣꯏꯅꯗꯤ ꯚꯤꯗꯤꯑꯣꯁꯤ ꯁ꯭ꯋꯥꯏꯗ ꯂꯣꯏꯁꯤꯟꯖꯔꯒꯦ ꯃꯌꯥꯝꯅ ꯂꯣꯏꯐꯥꯎ ꯌꯦꯡꯕꯤꯕꯒꯤꯗꯃꯛꯇ ꯊꯥꯒꯠꯄ ꯑꯃꯨꯛꯀ ꯍꯟꯅ ꯊꯥꯒꯠꯄ ꯐꯣꯡꯗꯣꯛꯆꯔꯤ ꯑꯗꯣ ꯀꯔꯤꯒꯨꯝꯕ ꯑꯃꯇꯪꯒ ꯂꯣꯏꯗ꯭ꯔꯤꯉꯩꯁꯦ ꯍꯥꯏꯖꯍꯧꯒꯦ ꯀꯅꯥꯒꯨꯝꯕꯁꯤꯡꯅ ꯑꯗꯣꯝꯒꯤ ꯑꯦꯅꯤꯃꯤ ꯀꯦꯔꯦꯛꯇꯔ ꯍꯥꯏꯇꯥꯔꯦ ꯑꯦꯅꯤꯃꯤ ꯑꯣꯔ ꯀꯥꯔꯇꯨꯟ ꯍꯥꯏꯇꯥꯔꯦ ꯌꯦꯛꯑꯀꯥꯟꯗ ꯀꯩꯅꯣꯗ ꯐꯨꯔꯤꯠꯇ ꯅꯝꯊꯣꯛꯄ ꯑꯣꯔ ꯀꯩꯅꯣꯗ ꯃꯛꯇ ꯄ꯭ꯔꯤꯟꯠ ꯇꯧꯕ ꯄꯥꯝꯕ ꯂꯩꯇꯥꯔꯒꯁꯨ ꯑꯗꯨꯝ ꯄꯥꯎ ꯐꯥꯎꯕꯤꯌꯣ ꯑꯩꯈꯣꯏꯅ ꯗꯤꯁꯀ꯭ꯔꯤꯞꯁꯟꯗ ꯄꯤꯔꯤꯕ ꯅꯝꯕꯔꯁꯤꯡꯗꯨꯗ ꯑꯗꯨꯝ ꯄꯥꯎ ꯐꯥꯎꯕꯤꯔꯣ ꯑꯗꯨꯗꯨꯒ ꯑꯗꯣꯝꯒꯤꯁꯨ ꯑꯗꯨꯝ ꯀꯩꯅꯣ ꯇꯧꯕꯅꯦ ꯑꯗꯣ ꯐꯤꯛꯁ ꯄ꯭ꯔꯥꯏꯁꯁꯦ ꯂꯩꯇꯦ ꯀꯩꯒꯤꯅꯣꯗ ꯐꯨꯔꯤꯠꯁꯦ ꯃꯃꯜ ꯑꯇꯥꯡꯕ ꯑꯍꯣꯡꯕ ꯃꯌꯥꯝ ꯑꯃ ꯂꯩꯕꯅꯦ ꯑꯗꯨꯒꯤꯁꯨ ꯄ꯭ꯔꯥꯏꯁ ꯇꯣꯉꯥꯟ ꯂꯩꯇꯦ ꯑꯗꯨꯒ ꯀꯩꯅꯣꯁꯨ ꯄꯦꯟꯇꯤꯡꯒꯤꯁꯨ ꯑꯗꯨꯝ ꯆꯥꯡ ꯌꯥꯝ ꯀꯥꯏꯅ ꯑꯩꯒꯤ ꯐꯤꯛꯁ ꯄ꯭ꯔꯥꯏꯁ ꯍꯥꯏꯕ ꯂꯩꯇꯦ ꯑꯗꯨ ꯈꯔ ꯑꯗꯨꯝ ꯂꯧꯐꯝ ꯊꯣꯛꯄ ꯑꯗꯨꯝ ꯂꯧꯔꯒ ꯑꯗꯨꯃꯥꯏꯅ ꯇꯧꯅꯕꯅꯦ ꯑꯗꯣ ꯑꯦꯔꯥꯎꯟ ꯐꯨꯔꯤꯠꯅꯦ ꯑꯗꯨꯗꯩ ꯗꯤꯖꯥꯏꯟꯅꯦ ꯄ꯭ꯔꯤꯟꯠ ꯇꯧꯕꯩꯅꯦ ꯄꯨꯟꯅ ꯄꯨꯟꯁꯤꯜꯂꯀꯥꯟꯗ ꯀꯁꯇꯝꯅꯤꯅ ꯍꯥꯏꯇꯥꯔꯦ 800 to 1000 ꯁꯨꯃꯥꯏꯅ ꯂꯥꯛꯀꯗꯧ ꯃꯥꯜꯂꯦ ꯑꯗꯣ ꯄꯥꯝꯕ ꯂꯩꯇꯥꯔꯒꯗꯤ ꯀꯩꯅꯣꯗꯨ ꯅꯝꯕꯔꯁꯤꯡꯁꯤꯗ ꯀꯟꯇꯦꯛ ꯇꯧꯕꯤꯔꯣ ꯑꯗꯨꯒ ꯑꯗꯨꯝ ꯀꯩꯅꯣ ꯇꯧꯕ ꯌꯥꯅꯤ ꯍꯥꯏꯇꯥꯔꯦ ꯑꯩ ꯃꯃꯥꯡꯒꯤꯗ ꯌꯥꯎꯈꯤꯕꯗꯣ ꯕꯂꯥ ꯌꯦꯛꯄꯒꯤ ꯀꯩꯅꯣꯒ ꯑꯗꯨꯝ ꯂꯣꯏꯕꯗ ꯑꯩꯅ ꯐꯨꯔꯤꯠ ꯀꯩꯀꯥ ꯗꯤꯖꯥꯏꯟ ꯍꯥꯞꯄꯤꯗ ꯃꯪꯀꯥꯏꯗꯁꯨ ꯑꯗꯨꯝ ꯍꯥꯞꯄꯤꯗꯅ ꯑꯗꯒꯤ ꯀꯩꯅꯣꯗ ꯁꯨꯃꯥꯏꯗꯁꯨ ꯑꯗꯨꯝ ꯍꯥꯞꯄꯤꯗꯅ ꯑꯗꯨꯃꯥꯏꯅ ꯑꯣꯏꯗꯣꯏꯅꯦ ꯑꯗꯣ ꯄꯥꯝꯕ ꯂꯩꯇꯥꯔꯒꯗꯤ ꯑꯗꯨꯁꯨ ꯄꯥꯎ ꯐꯥꯎꯕꯤꯔꯣ ꯑꯗꯨ ꯃꯌꯥꯝ ꯉꯁꯤꯒꯤꯗꯤ ꯃꯇꯥꯡ ꯁ꯭ꯋꯥꯏꯗ ꯚꯤꯗꯤꯑꯣꯁꯦ ꯂꯣꯏꯁꯤꯟꯖꯔꯒꯦ ꯑꯗꯣ ꯃꯊꯪꯒꯤ ꯁꯟꯗꯦꯗ ꯑꯃꯨꯛ ꯅꯨꯡꯉꯥꯏꯕ ꯄꯦꯟꯇꯤꯡ ꯑꯃ ꯄꯨꯔ ꯂꯥꯛꯆꯒꯦ ꯑꯗꯨꯐꯥꯎ ꯉꯥꯏꯕꯤꯔꯝꯃꯣ ꯉꯁꯤꯒꯤꯗꯤ ꯁ꯭ꯋꯥꯏ ꯂꯣꯏꯁꯤꯟꯖꯔꯒꯦ